Sister, lost your money? ꯅꯪ ꯂꯥꯛꯑꯗꯤ ꯑꯗꯨꯝ ꯈꯪꯉꯕꯅꯦ꯫ ꯑꯁꯤꯅꯅꯦ ꯁꯦ꯫ ꯁꯦ, ꯂꯣꯁ your ꯃꯅꯤꯅꯤ ꯀꯩꯅꯣ꯫ ꯍꯥꯏꯌꯣ꯫ ꯑꯄꯥꯝꯕ ꯄꯩꯁꯥ, ꯑꯄꯥꯝꯕ ꯑꯃ ꯂꯧꯒꯦ, ꯍꯥ? ꯔꯣꯁ ꯂꯧꯒꯦ꯫ ꯅꯪ ꯏꯆꯥꯅꯨꯄꯤꯔꯣ? ꯅꯠꯇꯦ꯫ ꯁꯦ, ꯁꯦ꯫ ꯑꯩꯗꯤ ꯂꯧꯔꯣꯗꯤ ꯋꯥꯔꯤ ꯑꯗꯨꯝ ꯁꯥꯏꯕ ꯏꯃꯥ꯫ ꯑꯗꯣ ꯁꯤꯗ ꯆꯠꯂꯣ꯫ ꯀꯩ ꯃꯤꯡ ꯀꯧꯒꯦ? ꯄꯦꯄꯦ꯫ ꯀꯩ ꯂꯝꯗꯩꯅꯣ? ꯍꯥꯟꯅ ꯑꯩ, ꯑꯩꯉꯣꯟꯗ ꯑꯣꯏꯅ ꯊꯦꯡꯅꯔꯦ꯫ ꯑꯩ ꯍꯥꯟꯅ ꯈꯪꯕ꯭ꯔꯣ? Yeah, boy. ꯑꯩ ꯑꯗꯨꯝ ꯎꯏ꯫ ꯁꯕꯁꯀ꯭ꯔꯥꯏꯕꯔꯅꯦ ꯍꯥꯏꯌꯣ꯫ ꯀꯩ ꯍꯥꯏꯗꯣꯏꯅꯣ ꯈꯪꯗꯕꯗꯣ꯫ ꯉꯁꯤꯒꯤ ꯚꯦꯂꯦꯟꯇꯥꯏꯟꯁ ꯗꯦꯁꯦ, ꯀꯩ ꯍꯥꯏꯅꯤꯡꯉꯤ? ꯉꯁꯤꯁꯦ, ꯈꯪꯗꯦꯅꯦ꯫ ꯍꯥꯏꯗꯤ ꯂꯣꯏꯅ ꯉꯁꯤ ꯅꯨꯡꯁꯤꯅꯕꯈꯩ ꯂꯣꯏ ꯊꯨꯡꯅꯕ ꯑꯣꯏꯖꯔꯣ, ꯂꯣꯏꯅꯃꯛꯇ ꯋꯤꯁ ꯄꯤꯅꯤꯡꯉꯦ ꯍꯥꯏꯇꯥꯔꯦ꯫ ꯑꯗꯣ ꯑꯁꯣꯝ ꯌꯦꯡꯉꯒ ꯀꯦꯃꯦꯔꯥꯗ ꯌꯦꯡꯉꯣ꯫ ꯏꯀꯥꯏꯖꯕꯩꯅꯦ ꯀꯩꯅꯣ꯫ ꯑꯗꯨꯗꯤ ꯔꯣꯁꯁꯦ, ꯑꯗꯣ ꯑꯩ ꯁꯤꯃꯗꯤ ꯍꯪꯒꯦꯕꯀꯣ꯫ ꯁꯤ ꯂꯨꯄꯥ 500ꯅꯤꯗꯅ꯫ ꯁꯤꯁꯦ ꯂꯨꯄꯥ 200 ꯄꯤꯌꯦꯕ, ꯁꯤ ꯔꯣꯁꯁꯦꯀꯣ꯫ ꯑꯗꯨꯒ 500 ꯂꯧꯕ ꯃꯍꯨꯠꯇ ꯔꯣꯁ ꯍꯥꯏꯁꯦ ꯀꯩꯅꯣ? ꯄꯩꯁꯥꯗꯩꯗꯤ ꯔꯣꯁꯅ ꯍꯦꯟꯅ ꯄꯥꯝꯃꯤ꯫ ꯀꯩꯒꯤꯅꯣꯗ ꯍꯥꯏꯗꯤ ꯔꯣꯁꯅ ꯁꯤꯗ ꯌꯦꯡꯉꯣ ꯑꯗꯣ, ꯁꯤꯗ ꯌꯦꯡꯉꯣ꯫ ꯀꯩꯅꯣꯅꯦꯕ, ꯍꯥꯏꯗꯤ ꯑꯩ ꯋꯥꯈꯜꯗ ꯂꯚꯅꯤꯗꯅꯀꯣ꯫ ꯄꯩꯁꯥꯗꯩꯗꯤ ꯂꯚꯁꯤꯅ ꯍꯦꯟꯅ ꯇꯥꯡꯉꯦ꯫ ꯑꯗꯨꯅ ꯂꯚꯁꯨ ꯍꯥꯏꯔꯦꯗꯅ꯫ ꯑꯩꯅ ꯔꯣꯁ ꯍꯥꯏꯕꯁꯦ ꯂꯚ, ꯔꯣꯁ ꯄꯤꯕꯁꯦ ꯅꯨꯡꯁꯤ ꯍꯥꯏꯅꯩꯗꯅ꯫ ꯑꯗꯣ ꯑꯩꯅ ꯀꯩꯒꯨꯝꯕ ꯍꯥꯏꯔꯗꯤ ꯀꯩ ꯍꯥꯏ? ꯀꯩꯝ ꯀꯥꯏꯗꯦ, ꯕ꯭ꯔꯗꯔ ꯁꯤꯁꯇꯔ ꯅꯠꯇ꯭ꯔꯒ ꯐ꯭ꯔꯦꯟꯁꯀꯤ ꯂꯚꯇꯀꯣ꯫ ꯍꯥꯏꯗꯤ ꯂꯚ ꯃꯈꯜ ꯌꯥꯝꯕꯅꯤꯅ꯫ ꯂꯚ ꯃꯈꯜ ꯌꯥꯝꯕꯅꯤꯅ꯫ ꯃꯥꯁꯦ ꯈꯨꯝꯕ ꯌꯥꯝ ꯍꯩꯀꯣ꯫ ꯑꯗꯨꯒ ꯑꯩꯅ ꯄꯤꯔꯤꯁꯤꯗꯤ ꯕ꯭ꯔꯗꯔ ꯁꯤꯁꯇꯔꯒꯤ ꯑꯣꯏꯔꯝꯗ꯭ꯔꯗꯤ? ꯑꯗꯨꯅ ꯃꯤ ꯃꯤꯒꯤ ꯋꯥꯈꯜ ꯂꯩꯔꯦ, ꯑꯩꯒꯤ ꯑꯣꯏꯅ ꯍꯥꯏꯖꯕꯅꯦ꯫